Ngasi tharoi thong bazar asi tharoi se kamaina thongge se yengasi tharoi thong bagi si jingje lamak laujare tharoi se ngarang dei ka aga thamabane aduga phajana samtho ema se thumdu same phajana same aduga yam hanjana hanjana same aduga tharoi se leijare aduga tharoi thongbada hojiki phutkidabagi mayamdo adu singdo yengasi alu ne dei rasma maruga dei loklai jiga khar yaujare sise tawraga tharoi se phulani aduga ngari horen tharoi thongbagi hapna base sisu sidang anse horani aduga hojik tharoi se ai cooker da hapsan jarage phutnaba hojik hang toga yengasi kamba loire inge okay let's see I am sorry Steve toga si yengasi iron na watoroge iron do putpaji yengasi hosi lawthoge ngari dune ngasai gi ngan gi budo aduga alu je isi lawthok jarani muko khoga iron na bagi alu do alu ga adegi morok si ga lawthoge sigi kano se tongana thamage tharoi sina tongana tongna bagi hojik tharoi gi mahi sum thosi sen to thosi jing morok makulok thoge thum hapage hoje iron bagi kano se toraga se met lage morok se morok se toire do na hoje ngari hapsanage ngari ka met na ba ngari je singa sai ngan gi budune tiffin da toraga hapsan jare ngari ka mungkin ini yare sis dang sei iron base messenger ga da khara man ren thau sok da hapna ba ngari kitang lok thok sa horoge sigi ngari ga morok ka met base ren thau sok kitang ngo da tharoi da hapna ba da makta si tang khai ma mu lor thok sa re do si tham sa re ke ren hapna bane se tharoi thongbagi sok tongnabagi mayan sembal loijare ren iromba da sigi nakupi laujare ai hingondagi ni napakpi ju napakpi makok kamara khara sugo su yaujare adagi di chanam ne sing ne adagi mukthubi mana ne aduga sigi awa phadi ko mai hingondagi ne si myam de sembal loijare ren sok tongnabagi aduga maru marang da su kai kai changge maru marang di tezbata adagi jira asuba adagi phadigo maru asuba machu thum changga da mayan duga aduga kainoga
ꯊꯨꯝꯁꯦ ꯐꯨꯠꯄꯗꯁꯨ ꯌꯥꯎꯈ꯭ꯔꯦ ꯑꯗꯨꯒ ꯁꯤꯒꯤꯁꯤꯅ ꯃꯆꯜꯅꯤ ꯃꯅꯤꯄꯨꯔꯒꯤ ꯑꯗꯨꯏꯗꯨꯒ ꯇꯧꯔꯒ ꯍꯣꯔꯦꯟ ꯁꯣꯛ ꯇꯧꯅꯕꯒꯤ ꯃꯌꯥꯝ ꯂꯣꯏꯖꯔꯦ ꯈꯥꯡꯁꯦ ꯁꯥꯔꯦ ꯍꯧꯖꯤꯛ ꯑꯗꯨꯅ ꯊꯥꯎ ꯍꯩꯖꯔꯒꯦ ꯊꯥꯎꯁꯦ ꯍꯪꯒꯥꯝ ꯊꯥꯎ ꯑꯣꯏꯅ ꯍꯩꯔꯦ ꯍꯪꯒꯥꯝ ꯊꯥꯎꯅ ꯍꯦꯟꯅ ꯍꯥꯎꯅꯕꯅꯦꯅ ꯑꯗꯣ ꯑꯗꯨꯝ ꯊꯥꯎ ꯈꯔ ꯌꯥꯝꯅ ꯑꯗꯨꯝ ꯍꯥꯞꯆꯔꯒꯦ ꯊꯔꯣꯏꯁꯤꯁꯨ ꯑꯩ ꯗꯥꯏꯔꯦꯛ ꯑꯗꯨꯝ ꯁꯤꯁꯤꯗ ꯉꯧꯔꯗꯕꯅꯦ ꯊꯥꯎꯁꯦ ꯃꯨꯜꯂꯕ ꯃꯨꯜꯂꯦ ꯑꯗꯨꯗꯤ ꯍꯥꯞꯄꯒꯦ ꯑꯍꯥꯟꯕꯗ ꯑꯩ ꯇꯦꯖꯄꯇꯥ ꯍꯥꯞꯄꯦ ꯇꯦꯖꯄꯇꯥ ꯍꯥꯞꯄ ꯃꯇꯨꯡꯗ ꯑꯩ ꯇꯤꯜꯍꯧ ꯍꯥꯞꯄꯒꯦ ꯑꯗꯒꯤ ꯅꯄꯥꯛꯄꯤ ꯀꯩꯅꯣ ꯁꯨꯕꯁꯨ ꯍꯥꯞꯄꯦꯀꯣ ꯑꯗꯨꯒ ꯆꯅꯝꯁꯤꯁꯨ ꯍꯥꯞꯆꯤꯟꯖꯔꯦ ꯅꯄꯥꯛꯄꯤꯁꯦ ꯌꯥꯝ ꯀꯥꯞꯄꯦ ꯍꯣꯔꯦꯟ ꯀꯣꯟꯅ ꯍꯥꯞꯄꯒꯦ ꯅꯥꯀꯨꯞꯄꯤ ꯈꯔ ꯍꯥꯞꯆꯤꯟꯖꯔꯒꯦ ꯅꯥꯀꯨꯞꯄꯤꯁꯦ ꯑꯗꯨꯒ ꯁꯤꯒꯤ ꯃꯅꯝ ꯅꯨꯡꯁꯤꯕ ꯃꯨꯛꯊ꯭ꯔꯨꯕꯤ ꯃꯅꯥꯁꯦ ꯉꯧꯕꯁꯦ ꯑꯩ ꯈꯤꯇꯪ ꯑꯃ ꯍꯥꯞꯆꯤꯟꯖꯔꯒꯦ ꯍꯣꯔꯦꯟꯁꯨ ꯍꯥꯞꯅꯕ ꯑꯗꯨꯒ ꯍꯧꯖꯤꯛ ꯁꯤ ꯉꯥꯛꯇ ꯉꯧꯔꯒ ꯃꯔꯨ ꯃꯔꯥꯡ ꯍꯥꯞꯆꯤꯟꯖꯔꯅꯤ ꯑꯩ ꯉꯁꯥꯏ ꯍꯤꯡ ꯈꯤꯇꯪ ꯍꯥꯞꯄ ꯀꯥꯎꯍꯧꯔꯦ ꯍꯤꯡꯁꯦ ꯈꯔꯁꯨ ꯍꯥꯞꯀꯗꯕꯅꯤꯀꯣ ꯍꯤꯡꯁꯦ ꯑꯗꯣ ꯑꯩ ꯍꯧꯖꯤꯛ ꯍꯤꯡ ꯂꯧꯖꯔꯦ ꯍꯤꯡ ꯍꯥꯞꯆꯔꯦ ꯑꯗꯨꯒ ꯍꯤꯡ ꯍꯥꯞꯄꯒ ꯍꯧꯖꯤꯛ ꯑꯇꯩ ꯃꯌꯥꯝ ꯀꯩꯅꯣ ꯑꯁꯨꯕ ꯑꯗꯨꯒ ꯖꯤꯔꯥ ꯑꯁꯨꯕ ꯍꯥꯞꯆꯤꯟꯖꯔꯦ ꯑꯗꯒꯤ ꯁꯤꯁꯤꯅ ꯐꯗꯤꯒꯣꯝ ꯃꯔꯨ ꯑꯁꯨꯕꯅꯤ ꯑꯗꯨꯒ ꯍꯥꯞꯄꯦ ꯑꯗꯨꯒ ꯑꯩ ꯃꯆꯜꯁꯤꯗ ꯍꯣꯔꯦꯟ ꯀꯣꯟꯅ ꯍꯥꯞꯆꯤꯟꯖꯔꯒꯦꯀꯣ ꯁꯤ ꯀꯩꯅꯣ ꯇꯧꯔꯀꯥꯟꯗ ꯁꯤꯁꯦ ꯉꯧꯔ ꯃꯇꯨꯡꯗ ꯌꯥꯝ ꯃꯨꯟꯗ꯭ꯔꯤꯉꯩꯁꯤꯗ ꯑꯩ ꯊꯔꯣꯏꯁꯦ ꯍꯥꯞꯆꯤꯟꯖꯔꯅꯤ ꯍꯧꯖꯤꯛ ꯀꯩꯅꯣꯁꯦ ꯃꯨꯟꯗ꯭ꯔꯁꯨ ꯊꯔꯣꯏ ꯉꯁꯥꯏ ꯑꯩꯅ ꯆꯨꯝꯃꯒ ꯊꯝꯕꯗꯣ ꯑꯗꯨꯏꯗꯣ ꯍꯥꯞꯆꯤꯟꯖꯔꯒꯦꯀꯣ ꯊꯔꯣꯏꯁꯦ ꯉꯧꯔꯒꯦ ꯁꯤꯁꯤꯗ ꯊꯔꯣꯏꯁꯦ ꯉꯥꯛ ꯉꯧꯖꯔꯅꯤ ꯍꯥꯟꯅ ꯊꯔꯣꯏ ꯀꯪꯅ ꯉꯧꯕ ꯑꯃꯁꯨ ꯂꯩꯀꯣ ꯑꯗꯣ ꯑꯩꯗꯤ ꯁꯨꯃꯥꯏꯅ ꯉꯧꯕꯁꯤꯅ ꯍꯥꯎꯋꯦꯅ ꯁꯨꯃꯥꯏꯅ ꯑꯗꯨꯝ ꯇꯧꯋꯦ ꯁꯤꯒꯤ ꯀꯩꯅꯣꯗ ꯊꯥꯎꯗ ꯉꯧꯕꯁꯦ ꯑꯗꯨꯒ ꯍꯧꯖꯤꯛ ꯉꯧꯕꯁꯦ ꯑꯩꯅ ꯊꯔꯣꯏꯁꯦ ꯍꯥꯞꯈ꯭ꯔ ꯃꯇꯨꯡꯗ ꯑꯩ ꯉꯁꯥꯏꯒꯤ ꯉꯥꯔꯤꯒ ꯃꯣꯔꯣꯛꯀ ꯀꯩꯅꯣ ꯇꯧꯍꯧꯕꯗꯣ ꯉꯥꯔꯤꯒ ꯃꯣꯔꯣꯛꯀ ꯉꯁꯥꯏ ꯂꯧꯊꯣꯛꯍꯧꯕꯗꯣ ꯏꯔꯣꯟꯕꯗ ꯑꯗꯨꯒꯤꯗꯣ ꯍꯥꯞꯆꯤꯟꯖꯔꯒꯦ ꯃꯍꯤ ꯈꯤꯇꯪ ꯍꯥꯞꯄꯒ ꯍꯥꯞꯄꯦꯕ ꯁꯤ ꯃꯌꯥꯝꯁꯤꯅ ꯃꯅꯨꯡꯗ ꯆꯪꯅꯕ ꯑꯗ ꯁꯤ ꯃꯣꯔꯣꯛꯁꯦ ꯁꯨꯃꯥꯏꯅ ꯑꯣꯏꯁꯟꯖꯔꯦ ꯁꯤ ꯃꯣꯔꯣꯛꯁꯦ ꯑꯗꯣ ꯃꯣꯔꯣꯛꯀ ꯉꯥꯔꯤꯒ ꯀꯩꯅꯣꯗ ꯃꯦꯠꯈꯤꯕꯗꯣ ꯃꯣꯔꯣꯛ ꯊꯨꯝꯒ ꯑꯗꯨꯒꯤꯗꯣ ꯑꯩ ꯍꯧꯖꯤꯛ ꯂꯣꯏ ꯆꯥꯏꯁꯤꯟꯖꯔꯅꯤ ꯀꯩꯅꯣꯁꯤꯗ ꯑꯗꯒꯤ ꯀꯩꯅꯣ ꯊꯔꯣꯏ ꯃꯅꯨꯡꯁꯤꯗ ꯆꯪꯅꯕꯒꯤꯀꯣ ꯑꯗꯨꯒ ꯊꯔꯣꯏꯁꯦ ꯉꯧꯖꯔꯒꯦ ꯃꯨꯜꯂꯦ ꯀꯣ ꯃꯨꯜꯂꯕꯅꯤꯅ ꯑꯩ ꯀꯩꯅꯣꯁꯦ ꯃꯩ ꯈꯤꯇꯪ ꯂꯩꯊꯆꯒꯦ ꯑꯗꯨꯒ ꯍꯧꯖꯤꯛ ꯃꯅꯨꯡꯒꯤ ꯊꯔꯣꯏꯁꯦ ꯃꯨꯜꯂꯕꯅꯤ나 ꯑꯩ ꯍꯧꯖꯤꯛ ꯁꯤꯗ ꯁꯤꯡ ꯍꯥꯞꯆꯤꯟꯖꯔꯅꯤ ꯁꯤꯡꯁꯦ ꯍꯥꯞꯄꯦ ꯑꯗꯨꯒ ꯁꯤꯡꯁꯦ ꯍꯥꯞꯄꯒ ꯉꯁꯥꯏꯒꯤ ꯅꯄꯥꯛꯄꯤꯗꯣ ꯑꯩꯅ ꯀꯥꯞꯅꯦꯅ ꯍꯥꯞꯆꯈꯤꯗꯕꯗꯣ ꯑꯗꯨꯝ ꯍꯥꯞꯆꯤꯟꯖꯔꯒꯦ ꯍꯧꯖꯤꯛ ꯑꯗꯨꯒ ꯃꯨꯛꯊ꯭ꯔꯨꯕꯤꯁꯦ ꯍꯣꯔꯦꯟ ꯁꯧꯔꯀꯥꯟꯗ ꯍꯥꯞꯄꯒꯦ ꯑꯗꯨꯒ ꯁꯤ ꯀꯩꯅꯣꯁꯦ ꯁꯣꯏꯔꯒ ꯍꯥꯞꯆꯤꯟꯖꯔꯒꯦ ꯑꯗꯨꯒ ꯑꯩ ꯍꯧꯖꯤꯛ ꯃꯆꯨꯁꯤꯁꯨ ꯍꯥꯞꯆꯤꯟꯖꯔꯒꯦ ꯃꯆꯨꯁꯦ ꯑꯗꯨꯒ ꯃꯆꯜ ꯈꯤꯇꯪ ꯇꯪꯈꯥꯏ ꯑꯃ ꯍꯣꯔꯦꯟ ꯑꯃꯨꯛ ꯇꯪꯈꯥꯏ ꯑꯃ ꯆꯥꯏꯖꯔꯒꯦ ꯁꯧꯔꯀꯥꯟꯗ ꯏꯔꯣꯟꯕ ꯍꯥꯞꯄ ꯀꯥꯟꯗ ꯑꯗꯨꯒ ꯑꯩ ꯊꯨꯝꯁꯦ ꯏꯔꯣꯟꯕꯗꯁꯨ ꯍꯥꯞꯈ꯭ꯔꯕꯅꯤꯅ ꯁꯤꯗ ꯌꯥꯝꯗꯤ ꯍꯥꯞꯆꯗ꯭ꯔꯦ ꯍꯧꯖꯤꯛ ꯐꯖꯅ ꯆꯥꯛꯁꯦ ꯃꯥꯁꯦ ꯍꯧꯖꯤꯛ ꯑꯋꯥ ꯐꯗꯤꯒꯣꯝꯕ ꯈꯔ ꯍꯥꯞꯆꯤꯟꯖꯔꯦ ꯑꯗꯨꯒ ꯏꯔꯣꯟꯕꯒꯤ ꯃꯍꯤꯗꯣ ꯍꯥꯞꯆꯤꯟꯖꯔꯒꯦ ꯍꯧꯖꯤꯛ 이런 얘기를 해요. 분명히 그래도 나이는 medium 밥들이 알아. 나이는 medium 밥좀 되게. 이렇게 그냥 하나 떠올라. 여기 성나가 오직 한번에 야를 쫙 씻고. 서울나게 오지.
ꯁꯧꯍꯜꯂꯒ ꯑꯩ ꯍꯧꯖꯤꯛ ꯉꯥꯏꯍꯥꯛꯇꯪ ꯀꯨꯞꯁꯟꯖꯔꯒ ꯊꯝꯖꯔꯒꯦ ꯁꯤ ꯍꯧꯖꯤꯛ ꯃꯨꯜꯂꯦ ꯂꯣꯏꯁꯟꯅꯕ ꯇꯧꯔꯒꯦ ꯃꯨꯛꯊ꯭ꯔꯨꯕꯤ ꯃꯅꯥ ꯍꯥꯞꯄꯦ ꯐꯗꯤꯒꯣꯝꯅꯦ ꯑꯗꯨꯒ ꯉꯁꯥꯏꯒꯤ ꯃꯆꯜ ꯈꯔ ꯍꯥꯞꯅꯕ ꯊꯝꯖꯍꯧꯕꯗꯣ ꯑꯗꯨꯒ ꯍꯥꯞꯄꯦ ꯁꯤꯗ ꯈꯥꯏꯖꯔꯅꯤ ꯑꯗꯨꯒ ꯍꯧꯖꯤꯛ ꯐꯗꯤꯒꯣꯝ ꯍꯥꯞꯆꯤꯟꯖꯔꯒꯦ ꯂꯣꯏꯔꯦ ꯍꯧꯖꯤꯛ ꯐꯗꯤꯒꯣꯝ ꯆꯥꯏꯁꯤꯟꯖꯔꯒꯦ ꯃꯊꯛꯇ ꯑꯗꯨꯒ ꯃꯨꯊꯠꯂꯒꯦ ꯊꯔꯣꯏ ꯊꯣꯡꯕ ꯂꯣꯏꯔꯦ ꯍꯧꯖꯤꯛ ꯊꯔꯣꯏ ꯊꯣꯡꯕ ꯆꯥꯔꯁꯤ ꯊꯔꯣꯏꯅꯦ ꯑꯗꯒꯤ ꯀꯩꯅꯣꯒꯤ ꯇꯤꯜꯍꯧꯒꯤ ꯁꯄ꯭ꯔꯤꯡ ꯑꯣꯅꯤꯌꯟꯒꯤ ꯕꯣꯔꯥ ꯑꯃꯁꯨ ꯍꯧꯔꯦ ꯑꯗꯨꯒ ꯊꯥꯡꯖꯤꯡꯒ ꯃꯩꯇꯩꯒꯤ ꯊꯥꯡꯖꯤꯡ ꯃꯦꯠꯄ ꯑꯃꯒ ꯇꯧꯔꯦ ꯎ ꯃꯣꯔꯣꯛꯅ ꯃꯦꯠꯄ ꯑꯃꯒ ꯑꯗꯨ ꯆꯥꯔꯁꯤ ꯍꯧꯖꯤꯛ